ꯃꯌꯥꯝ, AA ꯁꯦꯂꯨꯂꯔꯁꯦ ꯃꯌꯥꯝ ꯂꯨꯠ ꯇꯧꯈ꯭ꯔꯦꯀꯣ꯫ ꯑꯗꯣ ꯂꯨꯠ ꯇꯧꯔꯤꯁꯦ ꯀꯃꯥꯏ ꯀꯃꯥꯏꯅ ꯇꯧꯅꯤ ꯍꯥꯏꯕꯗꯣ ꯃꯌꯥꯝ ꯑꯩ ꯎꯠꯂꯛꯀꯦꯕꯀꯣ꯫ ꯑꯗꯣ ꯌꯥꯝ ꯅꯨꯡꯉꯥꯏꯇꯕ ꯊꯧꯗꯣꯛꯅꯦ꯫ ꯑꯁꯨꯛ ꯂꯩꯕꯥꯛꯀꯤ ꯂꯩꯔꯤꯕ ꯏꯁꯨ, ꯍꯥꯏꯗꯤ ꯃꯌꯥꯝ ꯆꯥꯅꯤꯡꯉꯥꯏ ꯊꯛꯅꯤꯡꯉꯥꯏ ꯑꯃꯨꯛ ꯋꯥꯅꯔꯕ ꯃꯇꯝꯁꯤꯗ ꯈꯔ ꯐꯒꯗ꯭ꯔꯥ, ꯈꯔ ꯁꯥꯐꯒꯗ꯭ꯔꯥ ꯍꯥꯏꯅ ꯇꯧꯖꯔꯤꯕ ꯗꯨꯀꯥꯟꯁꯤꯐꯥꯎꯗ ꯂꯨꯠ ꯇꯧꯁꯜꯂꯛꯑꯒꯗꯤ ꯇꯁꯦꯡꯅ ꯍꯤꯡꯕꯒꯤ ꯂꯝꯕꯤꯁꯦ ꯀꯔꯣꯝꯗꯅꯣ ꯍꯥꯏꯕꯒꯤ ꯀꯣꯏꯁꯟ ꯑꯃꯈꯛ ꯂꯥꯛꯇꯣꯔꯦ ꯑꯩꯈꯣꯏꯁꯨ꯫ ꯁꯦꯡꯅ ꯍꯥꯏꯔꯒꯗꯤ AA ꯁꯦꯂꯨꯂꯔꯁꯦ ꯑꯩ ꯏꯁꯥꯃꯛꯇꯤ ꯅꯠꯇ꯭ꯔꯒꯁꯨ ꯁꯦꯡꯅ ꯍꯥꯏꯔꯒꯗꯤ ꯑꯩꯁꯨ ꯁꯤꯒꯤ ꯄꯨꯟꯁꯤ ꯂꯝꯕꯤ ꯑꯃꯗ ꯆꯠꯄꯗ ꯃꯇꯦꯡ ꯄꯥꯡꯉꯤꯅꯦ ꯁꯤ ꯗꯨꯀꯥꯟꯁꯤꯅꯀꯣ꯫ ꯇꯁꯦꯡꯅ ꯍꯥꯏꯔꯒꯗꯤ ꯁ꯭ꯄꯣꯟꯁꯔꯁꯤꯞ ꯇꯥꯕ ꯃꯌꯥꯝꯅꯦ꯫ ꯑꯗꯨꯗꯨꯒ ꯁꯤꯒꯤ ꯀꯩꯅꯣꯁꯦ ꯑꯣꯅꯔꯁꯤꯅ ꯀꯩ, ꯑꯩ ꯏꯁꯥꯃꯛꯇꯐꯥꯎꯗ ꯑꯁꯨꯛ ꯅꯨꯡꯉꯥꯏꯇ꯭ꯔꯗꯤ ꯑꯣꯅꯔꯗꯗꯤ ꯀꯩ ꯑꯣꯏꯔꯝꯗꯣꯏꯅꯣ ꯃꯌꯥꯝ ꯈꯟꯕꯤꯌꯨꯕꯀꯣ꯫ ꯑꯗꯨꯒ ꯂꯩꯔꯝꯃꯤꯕ ꯀꯟꯗꯤꯁꯟꯁꯦ ꯂꯣꯏ ꯎꯠꯂꯛꯀꯦꯕꯀꯣ, ꯃꯣꯏꯅ ꯇꯧꯔꯝꯃꯤꯁꯦ ꯄꯨꯡ ꯀꯌꯥꯗꯅꯣ ꯍꯥꯏꯕꯗꯣ꯫ ꯑꯗꯨꯒ ꯄꯨꯡ 4:30 ꯁꯝꯊꯤꯡ ꯁ꯭ꯋꯥꯏꯗꯅꯦꯕ ꯃꯣꯏꯅ ꯇꯧꯔꯤꯕ ꯊꯕꯛꯁꯦ꯫ ꯃꯊꯟꯇ ꯂꯥꯛꯑꯒ ꯄꯣꯠꯁꯦ, ꯌꯣꯠꯁꯦ ꯄꯥꯏꯔꯒ ꯂꯥꯛꯑꯒ, ꯑꯗꯨꯒ CCTV camera ꯀꯩ ꯂꯣꯏ ꯊꯨꯒꯥꯏꯔꯝꯃꯦ꯫ ꯑꯗꯨꯗꯨꯒ ꯇꯧꯔꯤꯕ ꯊꯕꯛꯅꯦ꯫ ꯑꯗꯣ CCTV ꯀꯦꯃꯦꯔꯥꯁꯦ ꯍꯧꯖꯤꯛꯁꯦ ꯃꯣꯏꯅ ꯂꯣꯏ ꯗꯤꯂꯤꯠ ꯇꯧꯔꯝꯃꯦ꯫ ꯌꯥꯝꯅ ꯍꯩꯅ ꯁꯤꯡꯅ ꯄꯨꯔꯥ ꯍꯨꯔꯥꯜꯂꯝꯃꯦꯕ ꯄꯣꯠꯁꯦꯀꯣ꯫ ꯑꯗꯣ ꯃꯌꯥꯝ, ꯄꯣꯠꯁꯦ ꯀꯌꯥꯃꯨꯛ ꯑꯣꯏꯒꯗꯒꯦ ꯍꯥꯏꯕ ꯃꯇꯝꯗ ꯌꯥꯝ ꯊꯤꯅ ꯌꯥꯝꯃꯦ꯫ ꯑꯥꯏꯄꯦꯗ ꯌꯥꯎꯔꯤ, ꯁꯤꯗ ꯂꯩꯔꯤꯕ ꯈꯣꯠꯇꯕ ꯃꯌꯥꯝꯁꯦ, ꯑꯗꯒꯤ PS5 ꯀꯩꯀꯩ ꯂꯣꯏ ꯌꯥꯎꯈ꯭ꯔꯦꯕꯀꯣ꯫ ꯑꯗꯣ ꯃꯌꯥꯝ ꯄꯨꯟꯅ ꯌꯦꯡꯉꯁꯦ꯫ ꯁꯤꯗ ꯂꯩꯔꯝꯃꯤꯁꯦ, ꯁꯤ ꯌꯣꯠꯁꯤꯅꯅꯦꯕ ꯇꯣ ꯐꯛꯀꯥꯏꯔꯤꯁꯦꯀꯣ꯫ ꯁꯤ ꯌꯣꯠꯁꯤꯅ ꯁꯇꯔꯁꯦ ꯐꯛꯀꯥꯏꯔꯀꯥꯟꯗ ꯆꯪꯕꯅꯦ꯫ ꯑꯗꯨꯒ ꯌꯥꯝ ꯍꯩꯕꯅ ꯁꯇꯔꯁꯦ ꯐꯛꯀꯥꯏꯗ꯭ꯔꯤꯉꯩ ꯃꯃꯥꯡꯗ ꯑꯣꯏꯒꯗ꯭ꯔꯥ ꯍꯥꯏꯅ ꯈꯜꯂꯦ꯫ ꯁꯤꯒꯤ CCTV ꯀꯦꯃꯦꯔꯥꯁꯦ ꯁꯤꯗ ꯊꯦꯠꯄꯅꯦ, ꯁꯤꯁꯨ ꯊꯨꯒꯥꯏꯔꯝꯃꯦ꯫ ꯑꯗꯨ ꯃꯇꯨꯡꯗ ꯁꯤ ꯐꯛꯀꯥꯏꯔꯒꯅꯦꯕ ꯑꯃꯨꯛ ꯆꯪꯉꯤꯁꯦ꯫ ꯑꯗꯣ ꯁꯤꯗ ꯂꯣꯏ ꯊꯨꯒꯥꯏꯔꯝꯃꯦ ꯃꯥ ꯇꯧꯔꯤꯁꯦꯀꯣ꯫ ꯑꯗꯨꯗꯨꯒ ꯑꯗꯣ ꯁꯤꯗ ꯑꯩꯈꯣꯏꯒꯤ ꯑꯥꯏꯄꯦꯗ, ꯀꯩꯅꯣ, ꯃꯦꯛꯕꯨꯛ ꯑꯃ ꯈꯤꯟꯕꯅꯤ, ꯁꯤꯗꯤ ꯃꯥ ꯄꯨꯔꯝꯗ꯭ꯔꯦ ꯁꯦꯡꯅꯀꯣ꯫ ꯑꯗꯣ ꯁꯤꯁꯦ, ꯁꯤꯗ ꯂꯩꯔꯤꯕ ꯄꯣꯠ ꯆꯩ ꯃꯌꯥꯝꯁꯦ ꯑꯗꯨꯛ ꯃꯇꯤꯛ ꯂꯣꯏ ꯐꯨꯜꯗ ꯂꯩꯔꯤꯅꯦꯕ꯫ ꯉꯔꯥꯡ ꯅꯍꯥꯟ ꯑꯩꯈꯣꯏ ꯍꯟꯗꯛꯀꯤ ꯚꯤꯗꯤꯑꯣ ꯍꯥꯞꯇ꯭ꯔꯤ, ꯁꯦꯡꯅ ꯍꯥꯏꯔꯒꯗꯤ ꯑꯩ ꯅꯍꯥꯟ ꯑꯥꯏꯐꯣꯟ ꯂꯧꯕꯗꯤ ꯚꯤꯗꯤꯑꯣ ꯃꯈꯥ ꯇꯥꯅ ꯍꯥꯞꯇ꯭ꯔꯤ꯫ ꯄꯣꯠ ꯂꯥꯛꯇꯕꯒꯤ ꯍꯟꯗꯛꯁꯦ ꯀꯣꯔꯤꯌꯔ ꯈꯤꯇꯪ ꯄ꯭ꯔꯣꯕ꯭ꯂꯦꯝ ꯂꯩꯕꯒꯤ ꯍꯥꯞꯇ꯭ꯔꯤꯅꯦꯕ꯫ ꯁꯤꯒꯤ ꯔꯦꯛꯁꯤꯃ ꯄꯨꯔꯥ ꯊꯜꯂꯤꯅꯦꯕꯀꯣ꯫ ꯑꯥꯏꯐꯣꯟ 15 ꯄ꯭ꯔꯣ ꯃꯦꯛꯁ ꯂꯣꯏ ꯌꯥꯎꯔ ꯂꯩꯅꯤ꯫ ꯑꯗꯨꯒ ꯁꯦꯡꯅ ꯍꯥꯏ ꯃꯆꯥ ꯂꯩꯕꯁꯨ ꯂꯣꯏ ꯂꯩꯔꯤꯅꯦꯕ ꯑꯥꯏꯐꯣꯟ ꯄꯨꯔꯥ ꯐꯨꯜꯗꯀꯣ꯫ ꯑꯗꯣ ꯁꯤꯗꯁꯨ ꯂꯩꯔꯦ꯫ ꯑꯗꯨꯗꯣ ꯁꯤꯗꯅ ꯑꯃꯨꯛ ꯑꯦꯟꯗ꯭ꯔꯣꯏꯗꯀꯤ ꯁꯤꯔꯤꯁꯇ ꯍꯥꯏꯔꯒꯗꯤ ꯍꯧꯖꯤꯛ 24, ꯀꯩꯅꯣ ꯍꯥꯏꯇꯥꯔꯦꯀꯣ, 24ꯒꯤ ꯑꯩꯈꯣꯏ ꯕꯨꯀꯤꯡꯕꯨꯗꯤ ꯍꯣꯏ ꯇꯧꯔꯦ꯫ ꯑꯗꯨꯗꯨꯒ ꯑꯗꯨꯒꯤ 24 ꯑꯜꯇ꯭ꯔꯥ ꯑꯃꯁꯨ ꯄꯨꯔꯛꯑꯒ ꯑꯩꯈꯣꯏ ꯌꯥꯎ ꯂꯩꯌꯦ꯫ ꯑꯗꯒꯤ 23 ꯀꯩ ꯃꯌꯥꯝ ꯊꯝꯃꯤꯅꯦꯕ ꯁꯤꯗꯁꯨ꯫ ꯑꯦꯟꯗ꯭ꯔꯣꯏꯗ ꯈꯛꯇꯪꯗꯀꯣ ꯃꯌꯥꯝ ꯂꯩꯈ꯭ꯔꯦ꯫ ꯑꯣꯞꯄꯣ ꯀꯩꯀꯩ ꯃꯌꯥꯝ ꯊꯝꯃꯦ ꯁꯤꯗ, ꯃꯆꯥ ꯃꯁꯨ ꯂꯣꯏ ꯊꯝꯃꯤꯅꯦ꯫ ꯏꯚꯟ ꯁꯤꯒꯤ ꯃꯆꯥꯁꯦ ꯈꯛꯇꯅꯦꯕ ꯃꯣꯏꯅ ꯊꯝꯃꯝꯃꯤꯁꯦ꯫ ꯁꯨꯃꯥꯏꯅ ꯊꯥꯗꯔꯒꯀꯣ, ꯌꯥꯝꯅ ꯀꯩ ꯍꯥꯏꯇꯥꯔꯦ, ꯐꯤꯕꯝ ꯌꯥꯝ ꯆꯥꯗꯕ꯫ ꯑꯗꯒꯤ ꯁꯣꯝ ꯅꯥꯀꯟꯗ ꯍꯥꯏꯔꯒꯅ ꯁꯤꯗ ꯑꯥꯏꯄꯦꯗꯀꯤ ꯁꯤꯜ ꯉꯥꯛꯇ ꯊꯝꯃꯦ ꯑꯩꯈꯣꯏꯁꯨ ꯊꯝꯃꯤꯁꯦ, ꯑꯗꯨꯁꯨ ꯂꯣꯏ ꯌꯥꯎꯈ꯭ꯔꯦ꯫ ꯑꯗꯩ ꯁꯤꯒꯤ ꯃꯈꯥꯗ ꯑꯦꯟꯗ꯭ꯔꯣꯏꯗꯀꯤꯗ ꯁꯦꯝꯁꯪꯒꯤ ꯁꯤꯔꯤꯁ ꯈꯔ ꯊꯝꯕꯅꯦ, ꯑꯗꯨꯁꯨ ꯂꯣꯏ ꯌꯥꯎꯈ꯭ꯔꯦ꯫ ꯑꯗꯣ ꯌꯥꯝ ꯍꯩꯅ ꯄꯣꯠꯁꯦ ꯂꯣꯏ ꯄꯨꯈ꯭ꯔꯦ꯫ ꯑꯗꯩ ꯁꯤꯒꯤꯁꯨ ꯂꯣꯏꯅ ꯄꯨꯈ꯭ꯔꯕꯅꯤꯅ ꯁꯤ ꯍꯥꯟꯅ ꯃꯌꯥꯝ ꯑꯗꯨꯝ ꯎꯔꯝꯅꯤ ꯚꯤꯗꯤꯑꯣꯗꯀꯣ꯫ ꯁꯤ ꯂꯣꯏ ꯐꯨꯜꯗ ꯂꯣꯏ ꯂꯩꯕ ꯉꯥꯛꯇꯅꯦ꯫ ꯑꯗꯨꯒ ꯁꯤꯗ ꯄꯩꯁꯥ ꯈꯔ ꯍꯥꯞꯆꯔꯝꯕꯅꯦ꯫ ꯄꯩꯁꯥ ꯃꯆꯥ ꯃꯁꯨꯗꯤ ꯑꯝꯇ ꯄꯨꯔꯝꯗ꯭ꯔꯦ ꯃꯣꯏꯅ ꯇꯧꯔꯤꯁꯦꯀꯣ꯫ ꯂꯥꯏ ꯊꯝꯕ ꯄꯩꯁꯥꯗꯤ ꯄꯨꯔꯝꯗ꯭ꯔꯦ꯫ ꯑꯗꯨꯗꯨꯒ ꯁꯤꯗ ꯌꯥꯎꯕ ꯄꯩꯁꯥ ꯃꯈꯩ ꯂꯣꯏ ꯄꯨꯈ꯭ꯔꯦ꯫ ꯄꯣꯠ ꯆꯩ ꯁꯤꯗ ꯐꯣꯟ ꯑꯗꯨꯝ ꯈꯣꯂꯥ ꯈꯔ ꯍꯥꯏꯇꯥꯔꯦꯀꯣ, ꯑꯗꯨꯁꯨ ꯑꯗꯨꯝ ꯍꯥꯞꯄꯅꯦ, ꯑꯗꯨꯁꯨ ꯂꯣꯏ ꯄꯨꯈ꯭ꯔꯦ꯫ ꯑꯗꯩ ꯁꯤꯒꯤ ꯃꯈꯥꯒꯤꯗ ꯃꯥ ꯀꯩꯒꯨꯝꯕ ꯈꯔꯗꯤ ꯄꯨꯈ꯭ꯔꯦ, ꯆꯥꯔꯖꯔ ꯅꯨꯡꯖꯔ ꯈꯔ ꯃꯥꯅ ꯁꯤꯖꯤꯟꯅꯕ ꯌꯥꯕ ꯇꯥꯏꯞ ꯍꯥꯏꯇꯥꯔꯦ, ꯑꯗꯨꯒꯤ ꯂꯣꯏ ꯄꯨꯈ꯭ꯔꯦ꯫ ꯑꯗꯣ ꯀꯩꯅꯣ ꯀꯗꯥꯏꯅꯣ ꯍꯥꯏꯕꯒꯤ ꯄꯣꯠ ꯑꯃꯈꯛ ꯂꯥꯛꯇꯣꯔꯦꯕ ꯁꯤꯗꯤ꯫ ꯀꯩꯅꯣ ꯒ꯭ꯌꯥꯟ ꯇꯥꯗ꯭ꯔꯦ ꯁꯤꯒꯤ ꯃꯑꯣꯡꯁꯦ꯫ ꯌꯥꯝꯅ ꯐꯖꯗꯦ ꯍꯥꯏꯇꯥꯔꯦ꯫ ꯑꯗꯒꯤ ꯁꯣꯝ ꯅꯥꯀꯟꯗꯒ ꯑꯝꯇ ꯎꯠꯆꯔꯛꯀꯦꯕ꯫ ꯁꯣꯝ ꯅꯥꯀꯟꯗ ꯃꯃꯥꯡꯗ ꯑꯩ ꯁꯤꯒꯤꯗ ꯅꯝꯕ ꯀꯥꯟꯗ ꯑꯃ ꯌꯥꯎꯕꯅꯦ ꯁꯤꯗ꯫ ꯑꯗꯨꯗꯨꯒ ꯁꯤꯗ PS5ꯁꯦ ꯂꯧꯕ ꯀꯨꯏꯅ ꯆꯪꯉꯦ꯫ PS5 ꯃꯌꯥꯝꯁꯦ ꯍꯦꯛꯇ ꯐꯔꯛ ꯇꯥꯅꯕꯅꯦꯀꯣ꯫ PS5ꯁꯦ ꯑꯩꯈꯣꯏ ꯁꯤꯒꯤ ꯑꯣꯅꯔꯁꯤꯒꯤ ꯁꯥꯟꯅꯕꯩꯅꯦꯅ ꯊꯝꯖꯕ ꯃꯁꯥꯒꯤ ꯄꯣꯠꯅꯦꯀꯣ, ꯌꯣꯟꯕꯩ ꯅꯠꯇꯦꯀꯣ꯫ ꯁꯤꯗ ꯈꯤꯜꯂꯝꯕꯁꯨ ꯑꯃꯨꯛꯇ ꯌꯥꯎꯈ꯭ꯔꯦꯕ꯫ ꯑꯗꯨꯒ ꯀꯩꯅꯣ ꯀꯗꯥꯏꯅꯣ, ꯑꯗꯩ ꯁꯤꯗꯒꯤ ꯌꯦꯡꯉꯣ, ꯑꯥꯏꯄꯦꯗꯇ ꯌꯨꯁꯇ ꯑꯗꯒꯤ ꯂꯣꯏ ꯊꯝꯕꯤ ꯉꯥꯛꯇꯅꯤ ꯁꯤ꯫ ꯍꯥꯡꯕ ꯉꯝꯗꯕꯒꯤ ꯃꯈꯣꯏ ꯃꯤꯡꯁꯦꯜ꯫ ꯃꯤꯡꯁꯦꯜ, ꯁꯤꯒꯤ ꯃꯤꯡꯁꯦꯜꯁꯦ ꯊꯨꯒꯥꯏꯔꯦ, ꯃꯤꯡꯁꯦꯜ ꯅꯠꯇꯦ꯫ ꯀꯟꯈ꯭ꯔ ꯄꯣꯠꯅꯦ꯫ ꯑꯁꯤ ꯍꯥꯡꯕ ꯉꯝꯗꯕꯒꯤ ꯃꯥ ꯁꯤꯗꯒꯤ ꯂꯧꯊꯣꯛꯑꯦ꯫ ꯁꯤꯗ ꯑꯥꯏꯄꯦꯗ ꯌꯥꯎꯕꯅꯦ꯫ ꯑꯗꯣ ꯌꯥꯝ ꯐꯖꯅ ꯈꯪꯅ, ꯌꯥꯝꯅ ꯐꯖꯅ ꯍꯥꯏꯗꯤ ꯇ꯭ꯔꯦꯟ ꯇꯧꯔꯀꯥꯟꯗ ꯆꯪꯉꯦꯕ ꯖꯒꯥꯁꯦ꯫ ꯑꯗꯣ ꯆꯤꯡꯅꯕꯁꯦ ꯇꯁꯦꯡꯅ ꯑꯩꯈꯣꯏꯁꯨ ꯃꯤ ꯂꯩꯔꯝꯒꯅꯤ ꯀꯣ, ꯑꯩꯈꯣꯏꯒꯤ ꯁꯥꯏꯠꯇꯩꯁꯨ, ꯑꯩꯈꯣꯏ ꯑꯣꯅꯔꯒꯤ ꯁꯥꯏꯠꯇꯩꯁꯨ ꯀꯣ ꯂꯩꯔꯝꯒꯅꯤ꯫ ꯑꯗꯨꯅ ꯑꯗꯣ ꯌꯥꯝ ꯐꯕꯅ ꯁꯤꯒꯤꯗꯤ ꯃꯊꯛꯀꯤꯗꯤ ꯃꯥꯁꯦ ꯈꯔꯗꯤ ꯂꯧꯔꯒ ꯉꯝꯒꯅꯤ ꯈꯟꯕꯗ ꯈꯔꯗꯤ ꯃꯌꯦꯡ ꯇꯥꯏ꯫ ꯑꯩꯁꯨ ꯈꯟꯕꯗꯀꯣ꯫ ꯑꯗꯨꯁꯨ ꯌꯥꯎꯈ꯭ꯔꯦ꯫ ꯄꯣꯠ ꯆꯩ ꯑꯌꯥꯝꯕ ꯂꯣꯏ ꯄꯨꯈ꯭ꯔꯦ, ꯁꯦꯡꯅ ꯍꯥꯏꯔꯗꯤ꯫ ꯑꯗꯨꯝ ꯕꯖꯦꯠꯇꯤ ꯄꯜꯂꯔꯣꯏꯒꯦ ꯃꯌꯥꯝ ꯀꯣ, ꯑꯗꯨꯒ ꯄꯣꯠꯁꯦ ꯑꯗꯨꯝ ꯃꯌꯥꯝꯅ ꯈꯪꯉꯝꯃꯅꯤ꯫ ꯍꯧꯖꯤꯛ 15 ꯑꯃꯗ ꯀꯌꯥ ꯄꯤ, 15 ꯄ꯭ꯔꯣ ꯃꯦꯛꯁ ꯑꯃꯗ ꯀꯌꯥ ꯄꯤꯒꯦ ꯍꯥꯏꯕꯁꯦ ꯂꯣꯏ ꯈꯪꯉꯤ ꯉꯥꯛꯇꯅꯦꯕ꯫ ꯑꯗꯣ ꯂꯣꯏ ꯌꯥꯎꯈ꯭ꯔꯦ꯫ ꯑꯗꯣ ꯃꯥꯅ ꯄꯨꯕ ꯃꯈꯩ ꯄꯨꯈ꯭ꯔꯦ꯫ ꯑꯗꯣ ꯂꯩꯔꯦ ꯁꯤꯅꯦ꯫ ꯑꯗꯣ ꯑꯩꯈꯣꯏꯒꯤ ꯁꯥꯏꯠꯇꯒꯤ FIR ꯑꯃ ꯄꯥꯜꯂꯦ, ꯑꯩꯈꯣꯏ ꯃꯅꯤꯄꯨꯔ ꯄꯨꯂꯤꯁꯇꯀꯣ꯫ ꯑꯗꯨꯗꯨꯒ FIR ꯄꯥꯜꯂꯒ ꯀꯩꯅꯣ ꯀꯗꯥꯏꯅꯣ ꯍꯥꯏꯕ ꯑꯃ ꯂꯩ꯫ ꯑꯗꯨꯒ ꯁꯣꯝꯗ ꯑꯝꯇ ꯎꯕꯤꯔꯣ꯫ ꯑꯗꯨ ꯁꯤꯒꯤ CCTV ꯀꯦꯃꯦꯔꯥꯁꯦ ꯃꯥꯅ ꯌꯥꯝ ꯍꯩꯕ ꯆꯥꯡꯁꯦ ꯂꯣꯏ ꯗꯤꯂꯦꯠ ꯇꯧꯔꯝꯃꯦꯕꯀꯣ꯫ ꯑꯗꯨꯕꯨ ꯍꯧꯖꯤꯛ ꯇꯦꯛꯅꯣꯂꯣꯖꯤ ꯆꯥꯎꯈꯠꯄ ꯃꯇꯝꯅꯦ, ꯀꯩ ꯀꯩꯅꯣ ꯀꯗꯥꯏꯅꯣ ꯍꯥꯏꯕꯒꯤ ꯑꯩꯈꯣꯏꯁꯨ ꯇꯦꯛꯅꯤꯀꯦꯜꯒꯤ ꯁꯥꯏꯠꯇ ꯊꯤꯖꯤꯟꯕ ꯌꯥꯕ ꯊꯤꯖꯤꯟꯅꯤ꯫ ꯑꯗꯣ ꯄꯨꯂꯤꯁꯀꯤ ꯁꯥꯏꯠꯇꯒꯤ ꯍꯦꯜꯞ ꯇꯧꯕꯤꯔꯒꯗꯤ ꯌꯥꯝꯅꯁꯨ ꯅꯨꯡꯉꯥꯏꯖꯒꯅꯤꯀꯣ ꯃꯈꯣꯏꯒꯤ ꯁꯥꯏꯠꯇ꯫ ꯑꯗꯨꯅ ꯁꯦꯡꯅ ꯄꯨꯟꯁꯤ ꯂꯝꯕꯤ ꯑꯃ ꯑꯣꯏꯖꯔꯤꯅꯦ ꯃꯌꯥꯝꯒꯤꯁꯨ꯫ ꯑꯩꯈꯣꯏ ꯁꯤꯗꯒꯤ ꯇꯧꯖꯔꯛꯄ, ꯁꯤꯗꯒꯤ ꯇꯣꯡꯖꯔꯛꯄ ꯈꯣꯠꯇꯨꯅ ꯑꯣꯟꯂꯥꯏꯟꯗ ꯀꯩꯗ ꯑꯗꯨꯝ ꯇꯧꯔꯤ ꯉꯥꯛꯇꯅꯦꯕꯀꯣ꯫ ꯑꯗꯨꯅ ꯌꯥꯝ ꯅꯨꯡꯉꯥꯏꯇꯦ ꯁꯨꯃꯥꯏꯅ ꯇꯧꯕꯁꯦ꯫ ꯁꯤꯃꯛꯇꯤ ꯈꯤꯇꯪ ꯂꯩꯕꯥꯛ ꯃꯆꯥ ꯇꯥꯗꯕ꯭ꯔꯥ ꯍꯥꯏꯅ ꯈꯟꯖꯩ꯫ प्ले करिए, प्ले। वो तो फिर वो वाला कैमरा नहीं दिखेगा ना हम लोग को। फ्रंट में दिखेगा, रुको ना, उधर से घुसेगा। तो इसको फ्रंट, वो वाला कैमरा ऑन कर दीजिए, जो गली में घुस रहा है आदमी। गली में। Outside door. हाँ। आउटसाइड टू। हाँ, अपर साइड। ये वाला, ये वाला, ये वाला, ये वाला कर लो। नहीं, ये वाला आप कीजिए ना। कोई भी प्ले करिए। इस पे दिखेगा ना, हाँ। प्ले कीजिए। करने से प्ले कीजिए। ये रॉड लेके ही जा रहा है साला। पूरा भूत जैसा लग रहा है, वाइट वाइट कपड़ा पहना है ये तो। नहीं, वाइट वाइट इसमें दिखाई दे रहा है ना। क्या मुंह है बाहर? मुंह पूरा ढाका हुआ है। पुश कीजिए। थोड़ा बैक कीजिए हल्का सा। मुंह पूरा ढका हुआ है। कार्टून में ही कार्टून में मारुचो वाला। और अभी पुश कीजिए। पुश करो। कोई नहीं। जो PSP भी पकड़ा हुआ है, देखा? हाँ, हाँ, PSP हाथ में पकड़ा हुआ है। कार्टून कहाँ से मिल गया? अंदर खाली होगा भाई। चल, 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 प्ले करिए। तो फिर सब। ꯁꯤꯒꯤ ꯅꯨꯃꯤꯠꯁꯦ ꯑꯦ ꯁꯦꯂꯨꯂꯔꯒꯤ ꯑꯦꯅꯤꯚꯔꯁꯔꯤ ꯇꯥꯏꯌꯦꯅꯁꯨ ꯍꯥꯏꯕꯤꯔꯛꯑꯦꯕꯀꯣ, ꯗꯥ ꯑꯥꯔꯌꯟꯅꯀꯣ꯫ ꯑꯗꯨꯒ ꯌꯥꯝ ꯅꯨꯡꯉꯥꯏꯇꯕ ꯍꯥꯏꯇꯥꯔꯦ꯫ ꯑꯗꯣ ꯗꯥ ꯑꯥꯔꯌꯟꯅꯁꯨ ꯑꯩꯉꯣꯟꯗ ꯍꯥꯏꯅꯦꯕ, ꯑꯦꯅꯤꯚꯔꯁꯔꯤ ꯅꯨꯃꯤꯠꯇꯗꯤ ꯁꯨꯃꯥꯏꯅ ꯑꯩꯈꯣꯏ ꯒꯤꯐ ꯑꯋꯦ ꯇꯧꯁꯤ ꯈꯣꯠꯁꯤ ꯐꯥꯎꯗ ꯍꯥꯏꯅꯦꯕ ꯗꯥ ꯑꯥꯔꯌꯟꯅꯀꯣ꯫ ꯑꯗꯨꯗꯨꯒ ꯚꯤꯗꯤꯑꯣꯁꯦ ꯄꯣꯠ ꯈꯔ ꯌꯥꯝꯃꯒ ꯅꯝꯁꯦ, ꯁ꯭ꯋꯥꯏꯗ ꯄꯣꯠ ꯌꯥꯝꯅ ꯂꯥꯛꯇꯦ ꯍꯟꯗꯛꯇꯤ, ꯀꯣꯔꯤꯌꯔ ꯅꯨꯡꯒꯤ ꯐꯔꯛ ꯇꯥꯏ ꯈꯣꯠꯂꯦꯅ꯫ ꯑꯗꯨꯃꯥꯏꯅ ꯂꯩꯅꯔꯤꯉꯩ ꯆꯩꯔꯛꯁꯤꯗ ꯇꯧꯔꯤꯕ ꯊꯧꯗꯣꯛꯁꯦ ꯌꯥꯝꯅ ꯐꯖꯗꯕ ꯍꯥꯏꯇꯥꯔꯦꯀꯣ꯫ ꯑꯗꯨꯅ ꯁꯤꯁꯦ ꯌꯥꯝꯅꯁꯨ ꯅꯨꯡꯉꯥꯏꯖꯗꯦ꯫ ꯑꯗꯣ ꯃꯌꯥꯝ ꯁꯤꯌꯔ ꯇꯧꯕꯤꯌꯨ ꯑꯩ ꯁꯤꯒꯤ ꯚꯤꯗꯤꯑꯣꯁꯦ, ꯑꯗꯨꯒ ꯃꯌꯥꯝ ꯑꯝꯇꯪ ꯊꯤꯃꯤꯟꯅꯁꯦ꯫ ꯑꯗꯨꯒ ꯑꯥꯏꯐꯣꯟ ꯍꯥꯏꯁꯤꯗꯤ ꯇꯁꯦꯡꯅ ꯑꯗꯨꯝ ꯑꯦꯟꯗ꯭ꯔꯣꯏꯗꯇꯗꯤ ꯑꯗꯨꯝ ꯊꯤꯕ ꯅꯨꯡꯗꯤ ꯈꯔ ꯋꯥꯏꯀꯣ, ꯃꯥꯒꯤ ꯀꯩ ꯀꯩꯅꯣ ꯈꯔ ꯂꯩ ꯍꯥꯏꯕꯅꯦ, ꯑꯗꯨꯃꯥꯏꯅ ꯊꯨꯒꯥꯏꯔꯒꯗꯤ ꯐꯪꯗꯦ ꯈꯣꯠꯇꯦꯅ ꯂꯩ꯫ ꯑꯗꯣ ꯑꯥꯏꯐꯣꯟꯗꯗꯤ ꯃꯤꯒꯤ ꯅꯝꯕꯔ ꯑꯃ ꯇ꯭ꯔꯦꯀꯤꯡ ꯇꯧꯕ ꯌꯥꯏ ꯍꯥꯏ, ꯗꯥ ꯑꯥꯔꯌꯟꯅ ꯍꯥꯏꯐꯦꯠ ꯍꯥꯏꯕꯤꯔꯛꯄꯗꯀꯣ꯫ ꯃꯥꯒꯤ ꯐꯣꯟꯒꯤ ꯅꯝꯕꯔ ꯕꯣꯛꯁ ꯑꯃ ꯌꯥꯎꯕꯗꯣ, ꯑꯗꯨ ꯂꯣꯏ ꯌꯥꯎꯈꯤꯕꯅꯤꯅ ꯄꯣꯠꯁꯦ ꯃꯥꯡꯕ ꯃꯇꯝꯗ ꯑꯗꯨꯝ ꯊꯤꯕ ꯌꯥꯏ ꯈꯣꯠꯂꯦꯗꯤ ꯍꯥꯏꯔꯦ꯫ ꯑꯗꯨꯕꯨ ꯌꯦꯡꯁꯤ, ꯂꯥꯏꯕꯛ ꯆꯥꯡ ꯌꯦꯡꯁꯤ꯫ ꯃꯌꯥꯝ ꯑꯝꯇꯪ ꯐꯪꯅꯕ ꯃꯌꯥꯝꯗꯒꯤ ꯃꯇꯦꯡ ꯅꯤꯖꯔꯤ, ꯑꯝꯇꯪ ꯁꯤꯌꯔ ꯇꯧꯕꯤꯌꯣ꯫ ꯇꯁꯦꯡꯅ ꯌꯥꯝ ꯅꯨꯡꯉꯥꯏꯖꯗꯦ ꯑꯩꯈꯣꯏꯅ꯫ ꯑꯗꯨꯅꯦ, ꯃꯌꯥꯝ ꯚꯤꯗꯤꯑꯣꯁꯦ ꯌꯥꯔꯤꯈꯩ ꯑꯝꯇ ꯁꯤꯌꯔ ꯇꯧꯕꯤꯌꯣ꯫ ꯑꯗꯣ ꯃꯌꯥꯝ ꯄꯨꯟꯅ ꯑꯝꯇꯪ ꯊꯤꯃꯤꯟꯅꯁꯦ꯫ ꯑꯗꯣ ꯑꯩꯈꯣꯏꯒꯤ ꯁꯥꯏꯠꯇꯩꯁꯨ FIR ꯑꯃꯗꯤ ꯊꯥꯡꯒꯠꯂꯦ ꯈꯣꯠꯂꯦꯅ ꯍꯥꯏꯌꯦ ꯗꯥ ꯑꯥꯔꯌꯟꯅꯀꯣ꯫ ꯑꯩꯅ FIRꯒꯨꯝꯕ ꯄꯥꯜꯂꯕ꯭ꯔꯥ ꯈꯣꯠꯂꯕ꯭ꯔꯥ ꯍꯪꯕꯗ ꯑꯗꯨꯃꯥꯏꯅ ꯂꯩꯌꯦ꯫ ꯑꯗꯨꯅ ꯍꯧꯖꯤꯛꯁꯦ ꯗꯨꯀꯥꯟꯁꯦ ꯇꯁꯦꯡꯅ ꯀ꯭ꯂꯣꯁꯇ ꯑꯗꯨꯝ ꯂꯩꯕꯒꯤ ꯃꯑꯣꯡꯗ ꯂꯩꯔꯦꯀꯣ꯫ ꯍꯥꯏꯕꯗꯤ ꯄꯣꯠ ꯑꯌꯥꯝꯕꯗꯤ ꯂꯣꯏꯅ ꯄꯨꯈ꯭ꯔꯦꯕꯀꯣ꯫ ꯁꯤꯅ ꯌꯥꯝ ꯅꯨꯡꯉꯥꯏꯇꯦ ꯇꯁꯦꯡꯅ ꯁꯤꯒꯤ ꯊꯕꯛꯁꯦ꯫ ꯑꯩꯉꯣꯟꯗ ꯐꯣꯟ ꯇꯧꯔꯛꯄ ꯃꯇꯝꯗ ꯄꯨꯡ 7:30 ꯁ꯭ꯋꯥꯏꯗ ꯑꯣꯏꯔ ꯃꯥꯜꯂꯦ ꯑꯩꯉꯣꯟꯗ ꯀꯣꯜ ꯇꯧꯔꯛꯄꯁꯦ꯫ ꯗꯥꯏꯔꯦꯛ ꯑꯩ ꯋꯥꯈꯜꯗꯅ ꯚꯤꯗꯤꯑꯣ ꯍꯥꯞꯄꯁꯤ ꯍꯥꯏꯕꯒꯨꯝꯕ ꯃꯥꯟꯕ ꯑꯩꯅꯀꯣ꯫ ꯌꯥꯝ ꯉꯟꯅ ꯐꯣꯟ ꯇꯧꯔꯛꯑꯦ꯫ ꯑꯩꯈꯣꯏꯅ ꯚꯤꯗꯤꯑꯣ ꯅꯝꯕꯁꯦ ꯑꯌꯨꯛꯀꯨꯝꯕ ꯑꯗꯒꯤ ꯅꯨꯃꯤꯗꯥꯡꯒꯨꯝꯕꯗꯁꯨ ꯑꯗꯨꯝ ꯅꯝꯃꯦꯕꯀꯣ꯫ ꯑꯗꯨꯗꯨꯒꯤ ꯈꯜꯂꯨꯕꯅꯦ꯫ ꯑꯗꯨꯕꯨ ꯑꯗꯨꯒꯤ ꯑꯣꯟꯅ ꯇꯩꯅꯕꯗ ꯑꯣꯏꯅ ꯌꯥꯝꯅ ꯃꯊꯥ ꯁꯥꯅ ꯃꯥꯅ ꯀꯣꯜ ꯇꯧꯕꯤꯔꯛꯑꯦ꯫ ꯑꯩꯅ "ꯗꯥ ꯔꯦꯟ ꯀꯩꯗꯧꯕ ꯌꯥꯎꯔꯒꯦ?" ꯍꯪꯉꯀꯥꯟꯗ ꯁꯨꯃꯥꯏꯅ ꯇꯧꯋꯦ ꯈꯣꯠꯂꯦ, ꯐꯣꯟ ꯂꯣꯏ ꯍꯨꯔꯥꯟꯈ꯭ꯔꯦ ꯍꯥꯏꯌꯦ꯫ ꯑꯗꯨ ꯃꯥ ꯃꯁꯥꯅ ꯁꯥꯟꯅꯅꯕ PS5 ꯑꯃꯁꯨ ꯂꯧꯔ ꯊꯝꯕꯅꯦꯕꯀꯣ꯫ ꯑꯗꯨꯒ ꯉꯁꯥꯏ ꯑꯩꯅ ꯃꯃꯥꯡꯗ ꯎꯠꯈꯤꯕ ꯀꯩꯅꯣꯒꯨꯝꯕ ꯃꯌꯥꯝꯗꯨꯁꯨ ꯃꯌꯥꯝ ꯎꯕꯤꯔꯝꯅꯤ, ꯚꯤꯗꯤꯑꯣꯒꯨꯝꯕ ꯌꯦꯡꯕ ꯏꯆꯤꯟ ꯏꯅꯥꯎꯁꯤꯡꯅꯗꯤꯀꯣ꯫ ꯑꯗꯣ ꯕꯦꯒꯇꯨꯗꯤ ꯌꯥꯎꯔꯝꯗ꯭ꯔꯦ꯫ ꯑꯗꯨꯗꯨꯒ PS5ꯅꯦ, ꯑꯗꯨꯒ ꯑꯥꯏꯄꯦꯗ ꯁꯤꯔꯤꯁ ꯈꯔꯒ, ꯑꯗꯨꯗꯨꯒ ꯁꯝꯁꯪꯒꯤ ꯁꯤꯔꯤꯁ ꯑꯇꯥꯡꯕ ꯍꯥꯏꯇꯥꯔꯦꯀꯣ, ꯁꯝꯁꯪꯒꯤ S24 ꯁꯤꯔꯤꯁꯁꯨ ꯌꯥꯎꯈꯤ ꯍꯥꯏ, ꯑꯗꯨꯃꯥꯏꯅ ꯈꯔ ꯍꯥꯏꯕꯤꯔꯛꯑꯦ꯫ ꯑꯗꯨꯅ ꯌꯥꯝ ꯅꯨꯡꯉꯥꯏꯇꯦ꯫ ꯑꯗꯨꯅ ꯃꯌꯥꯝ ꯄꯨꯟꯅ ꯑꯝꯇꯪ ꯊꯤꯃꯤꯟꯅꯁꯦ, ꯃꯌꯥꯝꯅꯁꯨ ꯃꯇꯦꯡ ꯄꯥꯡꯕꯤꯌꯨ꯫ ꯑꯩꯅ ꯃꯌꯥꯝꯒꯤ ꯃꯇꯦꯡ ꯅꯤꯖꯔꯤ ꯍꯥꯏꯇꯥꯔꯦꯀꯣ꯫ ꯃꯌꯥꯝ ꯑꯝꯇꯪ ꯚꯤꯗꯤꯑꯣꯁꯦ ꯁꯤꯌꯔ ꯇꯧꯕꯤꯌꯨ, ꯑꯗꯨꯗꯨꯒ ꯃꯌꯥꯝ ꯐꯪꯅꯕ ꯑꯝꯇꯪ ꯃꯌꯥꯝ ꯄꯨꯟꯅ ꯍꯣꯠꯅꯃꯤꯟꯅꯁꯦ꯫ ꯁꯤ ꯍꯥꯏꯔꯒ ꯚꯤꯗꯤꯑꯣꯁꯦ ꯑꯝꯇꯪ ꯂꯣꯏꯁꯤꯟꯖꯔꯒꯦ꯫